NRC update ꯇꯧꯔꯕ ꯃꯇꯨꯡꯗ ꯁꯦꯟꯁꯁ ꯇꯧꯕꯤꯌꯨ ꯍꯥꯏꯅ ꯃꯤꯌꯥꯝꯅ ꯇꯥꯜꯂꯤꯕ ꯗꯤꯃꯥꯟ ꯑꯁꯤ ꯊꯕꯛꯇ ꯑꯣꯟꯊꯣꯔꯛꯇꯕ ꯇꯥꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ JFDꯒꯤ ꯐꯥꯏꯅꯥꯟꯁ ꯁꯦꯀ꯭ꯔꯦꯇꯔꯤ ꯁꯨꯅꯤꯜ ꯀꯔꯥꯝꯅ ꯂꯩꯉꯥꯛꯇ ꯆꯦꯛꯁꯤꯟꯋꯥ ꯊꯝꯂꯛꯂꯤ꯫ ꯑꯊꯣꯛꯄꯝ ꯃꯩꯔꯥ ꯄꯥꯏꯕꯤ ꯑꯄꯨꯟꯕ ꯂꯨꯞ ꯑꯃꯗꯤ ꯑꯊꯣꯛꯄꯝ ꯑꯄꯨꯟꯕ ꯀ꯭ꯂꯕ ꯊꯧꯕꯥꯜꯅ ꯁꯤꯟꯗꯨꯅ ꯊꯧꯕꯥꯜ ꯑꯊꯣꯛꯄꯝ ꯕꯖꯥꯔꯗ NRC update ꯇꯧꯗ꯭ꯔꯤꯉꯩꯗ ꯁꯦꯟꯁꯁ ꯄꯥꯡꯊꯣꯛꯄ ꯌꯥꯔꯣꯏ ꯍꯥꯏꯕꯒꯤ ꯃꯇꯥꯡꯗ ꯄꯥꯡꯊꯣꯛꯈꯤꯕ ꯃꯤꯐꯝ ꯑꯃꯒ ꯃꯔꯤ ꯂꯩꯅꯅ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯤꯌꯥꯝꯒꯤ ꯃꯤꯐꯝ ꯑꯗꯨꯗ ꯁꯨꯅꯤꯜ ꯀꯔꯥꯝꯅ ꯍꯥꯏ, JFD ꯑꯃꯗꯤ ꯂꯝꯗꯝ ꯑꯁꯤꯒꯤ ꯃꯤꯌꯥꯝꯅ ꯃꯇꯝ ꯀꯌꯥꯒꯤ ꯃꯃꯥꯡꯗꯒꯤ ꯂꯩꯉꯥꯛ ꯑꯁꯤꯗ ꯇꯛꯁꯤꯟꯗꯨꯅ ꯂꯥꯛꯄ NRC ꯇꯧꯗꯅ ꯁꯦꯟꯁꯁ ꯄꯥꯡꯊꯣꯛꯄ ꯌꯥꯔꯣꯏ ꯍꯥꯏꯔꯤꯕ ꯑꯁꯤ ꯂꯩꯉꯥꯛꯅ ꯇꯥꯕꯤꯗꯕ ꯇꯥꯔꯕꯗꯤ ꯃꯤꯌꯥꯝꯅ ꯍꯧꯔꯛꯄ ꯏꯍꯧꯁꯤꯡꯗ ꯊꯣꯔꯛꯄ ꯑꯐ ꯐꯠꯇ ꯈꯨꯗꯤꯡꯃꯛ ꯂꯩꯉꯥꯛ ꯑꯁꯤꯅ ꯄꯨꯒꯗꯕꯅꯤ꯫ ꯃꯤꯌꯥꯝꯒꯤ ꯏꯍꯨꯜ ꯈꯪꯅ ꯊꯕꯛ ꯇꯧꯕ ꯍꯥꯏꯕꯁꯤ ꯂꯨꯆꯤꯡꯕꯁꯤꯡꯒꯤ ꯃꯊꯧꯅꯤ꯫ MLA ꯈꯔꯅ ꯗꯦꯜꯂꯤꯗ ꯆꯠꯂꯤꯕ ꯑꯁꯤ ꯋꯥꯔꯦꯞ ꯑꯃ ꯄꯨꯔꯒ ꯆꯠꯄ ꯑꯣꯏꯔꯝꯂꯕꯗꯤ ꯃꯤꯌꯥꯝꯅ ꯄꯥꯝꯂꯤꯕ ꯄꯥꯟꯗꯝ ꯑꯗꯨ ꯁꯣꯏꯗꯅ ꯃꯥꯏ ꯄꯥꯛꯀꯅꯤ ꯍꯥꯏꯕꯒꯤ ꯊꯥꯖꯕ ꯂꯩ꯫ ꯃꯗꯨ ꯅꯠꯇꯗꯅ ꯗꯦꯜꯂꯤꯗ ꯆꯠꯇꯨꯅ ꯁꯦꯟꯇꯔꯒꯤ ꯂꯨꯆꯤꯡꯕꯁꯤꯡꯒ ꯎꯅꯔꯨꯔꯦ ꯍꯥꯏꯕ ꯌꯥꯅꯕ ꯊꯕꯛ ꯇꯧꯕꯒꯤ ꯃꯑꯣꯡ ꯑꯁꯤꯗꯤ ꯄꯥꯝꯗꯦ꯫ ꯃꯤꯇꯣꯞ ꯈꯟꯗꯣꯛꯅꯕ ꯍꯣꯠꯅꯕꯗ ꯃꯤꯌꯥꯝꯅ ꯂꯧꯔꯤꯕ ꯊꯧꯗꯥꯡ ꯑꯁꯤꯗ ꯂꯩꯉꯥꯛ ꯑꯁꯤꯅ ꯁꯧꯒꯠꯐꯝ ꯊꯣꯛꯇꯕ꯭ꯔꯥ? ꯇꯨꯡꯒꯤ ꯃꯤꯔꯣꯜ ꯀꯟꯁꯤ ꯍꯥꯏꯕꯗ ꯂꯩꯉꯥꯛ ꯑꯁꯤꯅ ꯌꯥꯅꯤꯡꯗ꯭ꯔꯤꯕ ꯀꯔꯤꯒꯤꯅꯣ? ꯃꯤꯇꯣꯞ ꯈꯟꯗꯣꯛꯇꯅ ꯃꯤꯌꯥꯝꯅ ꯀꯟꯅ ꯂꯥꯎꯔꯤꯕ ꯑꯁꯤꯗ ꯁ꯭ꯇꯦꯠ ꯑꯁꯤꯒꯤ ꯆꯤꯐ ꯃꯤꯅꯤꯁꯇꯔꯅ ꯀꯔꯤꯒꯤ ꯇꯨꯃꯤꯟꯅ ꯂꯩꯊꯣꯛꯂꯤꯕꯅꯣ ꯍꯥꯏꯅꯁꯨ ꯃꯍꯥꯛꯅ ꯍꯪꯈꯤ꯫ ꯃꯍꯥꯛꯅ ꯃꯈꯥ ꯇꯥꯅ ꯍꯥꯏ, NRCꯒꯤ ꯃꯇꯥꯡꯗ ꯃꯤꯌꯥꯝꯅ ꯇꯥꯜꯂꯤꯕ ꯗꯤꯃꯥꯟ ꯑꯁꯤꯒ ꯃꯔꯤ ꯂꯩꯅꯅ ꯆꯤꯐ ꯃꯤꯅꯤꯁꯇꯔ ꯌꯨꯝꯅꯥꯝ ꯈꯦꯝꯆꯥꯟ ꯑꯊꯨꯕ ꯃꯇꯝꯗ ꯗꯦꯜꯂꯤꯗ ꯆꯠꯇꯨꯅ ꯁꯦꯟꯇꯔꯒꯤ ꯂꯨꯆꯤꯡꯕꯁꯤꯡꯒ ꯎꯅꯗꯨꯅ NRC update ꯇꯧꯔꯕ ꯃꯇꯨꯡꯗ ꯁꯦꯟꯁꯁ ꯇꯧꯕꯤꯌꯨ ꯍꯥꯏꯅ ꯃꯤꯌꯥꯝꯅ ꯇꯥꯜꯂꯤꯕ ꯗꯤꯃꯥꯟ ꯑꯁꯤ ꯊꯕꯛꯇ ꯑꯣꯟꯊꯣꯛꯅꯕ ꯍꯣꯠꯅꯗ꯭ꯔꯕꯗꯤ ꯖꯨꯟ 18ꯗ ꯊꯣꯛꯈꯤꯕ ꯊꯧꯗꯣꯛ ꯑꯗꯨꯗꯒꯤ ꯍꯦꯟꯕ ꯈꯣꯡꯖꯪ ꯆꯪꯁꯤꯟꯅꯕ ꯁꯦꯝ ꯁꯥꯕ ꯂꯣꯏꯔꯦ꯫ ꯂꯩꯉꯥꯛ ꯑꯁꯤꯅ ꯉꯝꯂꯦ, ꯁꯦꯟꯁꯁ ꯇꯧꯕꯤꯌꯨ, ꯃꯤꯌꯥꯝꯅ ꯉꯝꯂꯦ, ꯁꯦꯟꯁꯁ ꯇꯧꯕ ꯊꯤꯡꯒꯅꯤ ꯍꯥꯏꯕꯁꯤ ꯂꯩꯉꯥꯛ ꯑꯁꯤꯒꯤ ꯃꯄꯤ ꯃꯄꯥ ꯑꯣꯏꯕꯁꯤꯡꯅ ꯈꯪꯕꯤꯌꯨ ꯍꯥꯏꯅ ꯃꯍꯥꯛꯅ ꯃꯈꯥ ꯇꯥꯈꯤ꯫ ꯍꯧꯖꯤꯛꯐꯥꯎꯒꯤ ꯐꯤꯕꯝꯁꯤꯗ ꯄꯣꯖꯤꯇꯤꯚ ꯂꯥꯏꯟ ꯑꯃꯈꯛ ꯆꯪꯁꯤꯟꯖꯔꯤ ꯍꯥꯏꯔꯤꯁꯦ ꯑꯩꯈꯣꯏ ꯃꯌꯥꯝ ꯄꯨꯝꯅꯃꯛꯅ ꯍꯦꯛ ꯂꯥꯡꯅ ꯍꯦꯛ ꯇꯧꯗ꯭ꯔꯤ ꯃꯈꯩꯗꯤ ꯑꯩꯈꯣꯏ ꯃꯣꯏ ꯂꯦꯞꯈꯤꯅꯤ꯫ ꯑꯗꯨꯅ ꯁꯤꯒꯨꯝꯕ ꯃꯌꯥꯝꯁꯤꯡꯁꯦ ꯑꯩꯈꯣꯏ ꯇ꯭ꯔꯦꯅꯤꯡ ꯇꯧꯍꯟꯗꯅꯕ ꯑꯩꯈꯣꯏ ꯍꯣꯠꯅꯔꯁꯤ꯫ ꯑꯗꯨꯒ ꯂꯣꯏꯅꯅ ꯇ꯭ꯔꯦꯅꯤꯡ ꯇꯧꯕ ꯖꯒꯥꯗ ꯑꯩꯈꯣꯏ ꯆꯪꯁꯤꯟ ꯆꯪꯁꯤꯟ ꯑꯩꯈꯣꯏ ꯊꯨꯒꯥꯏꯔꯅꯤ ꯁ꯭ꯋꯥꯏꯒꯤ ꯖꯒꯥꯗ꯫ ꯑꯗꯨꯕꯨ ꯊꯥꯗꯤ ꯊꯥꯖꯗ꯭ꯔꯦ꯫ ꯃꯔꯝꯗꯤ ꯍꯧꯖꯤꯛ ꯃꯐꯝ ꯑꯃꯗ ꯀꯣꯟꯁꯦꯟꯇ꯭ꯔꯦꯠ ꯇꯧꯔꯀꯥꯟꯗ ꯇ꯭ꯔꯦꯅꯤꯡ ꯇꯧꯕꯒꯤ ꯄꯣꯠꯁꯦ ꯁꯤꯜꯂꯛꯑꯦꯕ꯫ ꯑꯗꯨꯃꯥꯏꯅ ꯇꯧꯗꯅ ꯏꯝꯐꯥꯜ ꯃꯌꯣꯟꯗ JM ꯍꯣꯜꯗ ꯁꯤꯜꯂꯛꯄ ꯃꯇꯝꯗ ꯉꯝꯃꯛꯇꯕꯗ ꯂꯝ ꯂꯝꯒꯤ ꯃꯤꯁꯤꯡꯒ ꯍꯥꯏꯒꯠꯅꯔꯀꯥꯟꯗ ꯑꯩꯈꯣꯏ ꯄꯨꯟꯅ ꯆꯪꯁꯤꯟꯃꯤꯟꯅꯕꯒꯤ ꯐꯤꯕꯝꯗꯨ ꯊꯝꯖꯒꯦ꯫